ꯖꯦꯀꯣꯕ ꯏꯪꯒꯤꯠ ꯇꯧꯔꯛꯏ꯫ ꯔꯣꯖꯔꯅ ꯚꯥꯞ ꯇꯥꯔꯗꯨꯅ ꯅꯤꯡꯊꯤꯁꯅꯥꯒꯤ ꯀꯥꯗ ꯂꯥꯛꯏ꯫ ꯔꯣꯖꯔꯅ, "ꯅꯤꯡꯊꯤꯁꯅꯥ, ꯕꯣꯁꯅ ꯑꯝꯇ ꯊꯣꯔꯛꯎ ꯍꯥꯏ꯫" ꯅꯤꯡꯊꯤꯁꯅꯥꯅ ꯇꯞꯅ, "ꯍꯣꯏ, ꯗꯥ ꯔꯣꯖꯔ꯫" ꯔꯣꯖꯔꯁꯨ ꯑꯗꯨ ꯍꯥꯏꯔꯝꯂꯒ ꯃꯥꯒꯤ ꯔꯨꯝꯗ ꯆꯪꯈ꯭ꯔꯦ꯫ ꯅꯤꯡꯊꯤꯁꯅꯥ ꯑꯗꯨ ꯏꯀꯥꯏꯕꯣꯏ ꯅꯨꯡꯉꯥꯏꯇꯕꯣꯏ ꯄꯨꯂꯞ ꯄꯨꯜꯂꯒ ꯃꯥꯏꯊꯣꯡꯗꯣ ꯑꯋꯥꯕꯒꯤ ꯃꯃꯤꯅ ꯄꯤꯛ ꯊꯜꯂꯗꯨꯅ ꯇꯞꯅ ꯊꯣꯔꯛꯏ꯫ "ꯌꯥꯝꯕꯨꯡ, ꯀꯔꯤ ꯇꯥꯛꯄꯤꯒꯗꯕ?" ꯖꯦꯀꯣꯕꯅ, "ꯂꯥꯛꯑꯣ, ꯁꯤꯗ ꯐꯝꯃꯨ ꯂꯥꯛꯑꯣ꯫" ꯅꯤꯡꯊꯤꯁꯅꯥꯁꯨ ꯖꯦꯀꯣꯕꯀꯤ ꯃꯅꯥꯛꯇ ꯐꯝꯊꯔꯛꯏ꯫ ꯖꯦꯀꯣꯕꯅ ꯑꯥꯏꯁ ꯈꯔ ꯅꯤꯡꯊꯤꯁꯅꯥꯒꯤ ꯒ꯭ꯔꯤꯟ ꯀꯥꯔꯤꯕ ꯃꯃꯥꯏꯗꯨꯗ ꯇꯞꯅ ꯅꯥꯟꯕꯤ꯫ ꯉꯥꯏꯍꯥꯛ ꯋꯥꯗꯤ ꯉꯥꯡꯂꯝꯗꯦ꯫ ꯅꯤꯡꯊꯤꯁꯅꯥꯒꯤ ꯃꯤꯠꯂꯨꯒꯤ ꯄꯤꯔꯥꯡꯗꯣ ꯂꯦꯞꯄ ꯂꯩꯇꯅ ꯁꯤꯟꯊꯔꯛꯏ꯫ ꯖꯦꯀꯣꯕꯅ ꯇꯩꯊꯣꯛꯄꯤꯔꯝꯃꯤ꯫ ꯁꯥꯎꯅꯤꯡꯕ, ꯄꯦꯟꯗꯕ ꯀꯌꯥ ꯂꯩꯔꯕꯁꯨ ꯖꯦꯀꯣꯕ ꯄꯨꯛꯅꯤꯡ ꯐꯥꯊꯖꯩ꯫ "ꯅꯣꯏ ꯃꯃꯥꯁꯨ ꯄꯥꯎꯁꯦ ꯇꯥꯔꯝꯂꯅꯤ꯫ ꯁꯤꯗꯩꯗꯤ ꯌꯦꯛꯅꯕꯅ ꯈꯨꯔꯛ ꯍꯥꯡꯗ꯭ꯔꯕꯅꯤꯅ ꯅꯣꯏ ꯃꯃꯥꯁꯨ ꯑꯩꯒꯤꯁꯤꯗ ꯂꯩꯔꯁꯦ ꯍꯥꯏꯌꯨ꯫" ꯅꯤꯡꯊꯤꯁꯅꯥ ꯋꯥꯗꯤ ꯉꯥꯡꯗꯦ, ꯇꯨꯃꯤꯟꯅ ꯂꯩ꯫ ꯃꯉꯛꯇꯨ ꯈꯛꯇ ꯅꯣꯝꯃꯦ꯫ ꯖꯦꯀꯣꯕꯅ, "ꯋꯥ ꯂꯣꯠꯄ, ꯑꯣꯏꯗꯕ ꯉꯥꯡꯕꯁꯦ ꯀꯩꯝꯇ ꯀꯥꯟꯅꯕ ꯐꯪꯗꯕꯅꯤ꯫ ꯑꯗꯨꯒꯨꯝꯕ ꯌꯥꯝꯅ ꯂꯨꯔꯕ ꯇꯟꯖꯥꯗꯨꯗꯗꯤ ꯅꯪ ꯑꯩꯉꯣꯟꯗ ꯍꯥꯟꯅ ꯍꯥꯏꯔꯝꯒꯗꯕꯅꯤ꯫ ꯑꯩ ꯋꯥꯁꯦ ꯍꯥꯏꯔꯣꯏꯒꯦ, ꯍꯧꯗꯣꯛꯂꯣꯏꯒꯦꯅ ꯍꯟꯖꯤꯟ ꯍꯟꯖꯤꯟ ꯈꯟꯕꯅꯤ, ꯑꯗꯨꯕꯨ ꯌꯥꯔꯛꯇ꯭ꯔꯦ꯫ ꯅꯨꯄꯤꯒꯤ ꯈꯨꯠꯇꯅꯤ ꯀ꯭ꯔꯥꯏꯝ ꯑꯅꯝꯕꯅ ꯊꯣꯛꯂꯤꯕꯁꯦ꯫ ꯂꯣꯏꯅꯃꯛꯇꯤ ꯅꯠꯇꯦ, ꯑꯗꯨꯕꯨ ꯅꯤꯡꯊꯤ, ꯅꯪꯁꯨ ꯎꯔꯦꯗꯅ ꯑꯩꯈꯣꯏ ꯏꯃꯨꯡꯗ ꯊꯣꯛꯂꯤꯕ ꯊꯧꯗꯣꯛꯁꯤꯡꯁꯦ꯫ ꯃꯁꯦ ꯑꯩꯒꯤ ꯃꯃꯥꯅ ꯂꯣꯏꯅ ꯊꯣꯛꯍꯟꯕ ꯉꯥꯛꯇꯅꯤ꯫ ꯏꯁꯥꯒꯤ ꯌꯨꯝꯒꯤ ꯃꯤ ꯐꯥꯎ ꯑꯐ ꯐꯠꯇ ꯂꯥꯛꯁꯤꯟꯕ ꯉꯝꯗ꯭ꯔꯒ ꯀꯃꯥꯏꯅ ꯂꯩꯕꯥꯛꯁꯤꯒꯤ ꯂꯨꯆꯤꯡꯕ ꯑꯣꯏꯗꯧꯔꯤꯕꯅꯣ? ꯑꯄꯣꯛꯄꯤ ꯑꯣꯏꯔꯕꯁꯨ ꯐꯠꯇꯕꯤꯗꯤ ꯄꯨꯟꯁꯤꯒꯤ ꯉꯥꯛꯄꯤꯔꯣꯏ꯫" ꯅꯤꯡꯊꯤꯁꯅꯥꯅ, "ꯕꯕꯥꯗ ꯈꯨꯗꯣꯡꯊꯤꯕ ꯅꯪꯒꯗ꯭ꯔꯥ ꯈꯟꯗꯨꯅ ꯑꯩꯅ ꯋꯥ ꯀꯌꯥ ꯂꯣꯠꯈꯤꯕꯅꯤ꯫" ꯖꯦꯀꯣꯕꯅ, "ꯋꯥꯗꯣ ꯂꯣꯠꯂꯕꯅꯤꯅ ꯍꯧꯖꯤꯛꯇꯤ ꯀꯀꯥꯗꯣ ꯀꯟꯕ ꯉꯝꯍꯧꯗ꯭ꯔꯦ꯫ ꯃꯁꯤ ꯀꯩ ꯀꯥꯟꯅꯒꯦ?" ꯅꯤꯡꯊꯤꯁꯅꯥ ꯑꯃꯨꯛꯀ ꯍꯦꯟꯅ ꯊꯃꯣꯏ ꯁꯣꯛꯅ ꯀꯞꯆꯔꯛꯏ꯫ ꯖꯦꯀꯣꯕꯅ, "ꯍꯧꯖꯤꯛ ꯀꯞꯄꯒꯤ ꯃꯇꯝ ꯅꯠꯇꯦ꯫ ꯅꯪ ꯑꯩ ꯆꯪꯗꯨꯅ ꯑꯆꯨꯝꯕꯔꯣꯝꯗ ꯃꯥꯏ ꯄꯨꯔꯛꯅꯕ ꯈꯣꯡ ꯊꯥꯡꯖꯤꯟꯒꯗꯕꯅꯤ꯫ ꯆꯦꯟꯅꯕ ꯈꯨꯗꯤꯡꯃꯛ ꯃꯄꯨꯟꯁꯤ ꯆꯨꯞꯄ ꯖꯦꯜꯗ ꯂꯣꯏꯅ ꯅꯝꯁꯤꯟꯒꯅꯤ꯫ ꯑꯃꯠꯇ ꯈꯥꯛꯑꯣꯏ꯫ ꯃꯈꯣꯏ ꯈꯔꯅ ꯍꯦꯛꯇ ꯂꯩꯕꯥꯛꯁꯦ ꯀꯨꯁꯤ ꯇꯧꯕ ꯌꯥꯔꯣꯏ꯫ ꯑꯩ ꯄꯥꯕꯨꯡꯇꯣꯟꯒ ꯑꯟꯇꯤꯒ ꯊꯤꯕ ꯗꯤꯜꯂꯤꯗ ꯑꯃꯨꯛ ꯆꯠꯂꯨꯈꯤꯒꯦ꯫ ꯂꯩꯔꯤꯕ ꯃꯄꯤ ꯃꯄꯥ ꯃꯌꯥꯝꯁꯦ ꯑꯩ ꯑꯃꯠꯇ ꯊꯥꯖꯕ ꯉꯝꯗ꯭ꯔꯦ꯫ ꯑꯗꯨꯅ ꯃꯇꯝ ꯈꯔꯗꯤ ꯅꯪꯅ ꯂꯣꯏꯅ ꯀꯟꯇ꯭ꯔꯣꯜꯗ ꯊꯝꯃꯝꯃꯣ꯫ ꯗꯤꯄꯨꯇꯤꯁꯨ ꯉꯥꯏ, ꯑꯩ ꯊꯥꯖꯕ ꯉꯝꯗꯦ꯫ ꯃꯈꯣꯏ ꯂꯣꯏꯅꯃꯛ ꯃꯥꯟꯅꯔꯒ ꯄꯥꯕꯨꯡꯒꯤ ꯄꯨꯟꯁꯤꯕꯨ ꯁꯤ ꯌꯧꯅ ꯂꯩꯈꯥ ꯇꯥꯍꯟꯕꯅꯤ꯫ ꯑꯆꯨꯝꯕ ꯑꯁꯦꯡꯕ ꯈꯨꯗꯤꯡꯃꯛ ꯃꯤꯌꯥꯝꯅ ꯂꯣꯏꯅ ꯍꯥꯏꯗꯣꯛꯀꯅꯤ꯫" ꯅꯤꯡꯊꯤꯁꯅꯥꯅ, "ꯍꯣꯏ ꯌꯥꯝꯕꯨꯡ, ꯑꯩꯅ ꯃꯇꯝ ꯈꯔ ꯑꯔꯥꯟꯕ ꯂꯝꯕꯤꯗ ꯌꯥꯎꯔꯨꯕꯒꯤꯗꯃꯛ ꯑꯩ ꯌꯥꯝ ꯂꯥꯟꯈ꯭ꯔꯦ꯫" ꯖꯦꯀꯣꯕꯅ, "ꯅꯪ ꯂꯥꯟꯗꯦ ꯅꯤꯡꯊꯤ, ꯅꯪꯕꯨ ꯈꯨꯠꯂꯥꯏ ꯑꯣꯏꯅ ꯁꯤꯖꯤꯟꯅꯔꯤꯕꯅꯤ꯫ ꯑꯩꯅ ꯋꯥꯔꯧꯔꯤꯕꯗꯤ ꯅꯪꯅ ꯋꯥꯐꯝꯗꯣ ꯂꯣꯠꯄꯩꯅꯤ꯫ ꯐꯔꯦ, ꯑꯗꯨꯕꯨ ꯑꯩ ꯍꯧꯖꯤꯛꯇꯤ ꯅꯐꯝꯗ ꯀꯩꯁꯨ ꯋꯥꯔꯧꯕ ꯂꯩꯇ꯭ꯔꯦ꯫ ꯄꯨꯡꯁꯨ ꯊꯦꯡꯉꯦ, ꯄꯣꯊꯥꯎꯔꯣ꯫" ꯅꯤꯡꯊꯤꯁꯅꯥꯅ ꯇꯞꯅ, "ꯍꯣꯏ ꯌꯥꯝꯕꯨꯡ, ꯌꯥꯝꯕꯨꯡꯁꯨ ꯄꯣꯊꯥꯕꯤꯔꯨꯔꯣ꯫" ꯖꯦꯀꯣꯕꯅ, "ꯄꯣꯊꯥꯎꯔꯒꯦ꯫" ꯑꯍꯤꯡꯗꯨ ꯍꯧꯈ꯭ꯔꯦ꯫ ꯅꯣꯡ ꯉꯥꯜꯂꯒ ꯃꯈꯣꯏ ꯑꯃꯨꯛ ꯆꯠꯅꯕ ꯁꯦꯝ ꯁꯥꯔꯝꯃꯤ꯫ ꯊꯕꯛ ꯄꯨꯝꯕ ꯅꯤꯡꯊꯤꯁꯅꯥꯗ ꯁꯤꯟꯅꯔꯝꯃꯤ꯫ ꯃꯍꯥꯛ ꯂꯥꯛꯇ꯭ꯔꯤ ꯐꯥꯎꯕ ꯑꯣꯁꯤꯗ ꯆꯦꯛꯁꯤꯟꯅ ꯁꯦꯟꯅꯅꯕ ꯍꯥꯏꯔꯝꯃꯤ꯫ ꯂꯤꯗꯤ ꯁꯣꯛꯄꯅ ꯃꯔꯝ ꯑꯣꯏꯔꯒ ꯏꯔꯤꯛ ꯃꯈꯣꯏ ꯑꯅꯤ ꯂꯩꯍꯧꯔꯦ꯫ ꯉꯥꯏꯍꯥꯛꯀꯤ ꯃꯇꯨꯡ ꯕꯪꯒ꯭ꯂꯣꯒꯤ ꯍꯦꯂꯤꯄꯣꯔꯠꯇ ꯍꯦꯂꯤꯀꯣꯞꯇꯔ ꯑꯗꯨ ꯂꯦꯟꯗꯤꯡ ꯇꯧꯔꯛꯇꯨꯅ ꯃꯈꯣꯏ ꯇꯔꯨꯛ ꯆꯠꯈ꯭ꯔꯦ꯫ ꯅꯨꯡꯗꯥꯡꯒꯤ ꯊꯧꯗꯣꯛ ꯑꯗꯨ ꯃꯍꯩ ꯃꯍꯩ ꯄꯥꯎꯗ, ꯈꯕꯔꯗ ꯈꯔ ꯈꯔ ꯐꯣꯡꯅꯔꯛꯇꯨꯅ ꯂꯩꯕꯥꯛ ꯄꯨꯝꯕ ꯌꯥ ꯌꯥ ꯂꯥꯎꯅꯔꯛꯏ꯫ ꯏꯃꯨꯡ ꯃꯅꯨꯡꯒꯤ ꯑꯣꯏꯕ ꯋꯥꯔꯤꯅꯤꯅ ꯅꯣꯛꯅꯕꯁꯨ ꯀꯣꯡꯒꯥꯏꯅꯤ꯫ ꯑꯣꯄꯣꯖꯤꯁꯟꯒꯤ ꯄꯥꯔꯇꯤ ꯈꯔꯅꯁꯨ ꯃꯈꯣꯏꯒꯤ ꯍꯧꯅꯕꯤ ꯍꯨꯟꯗꯨꯅ ꯉꯥꯡ ꯁꯛꯂꯝꯃꯤ꯫ ꯑꯗꯨꯕꯨ ꯃꯈꯣꯏꯒꯤ ꯋꯥꯔꯣꯜꯗꯣ ꯁꯔꯀꯥꯔ ꯄꯥꯏꯔꯤꯕ ꯃꯥꯏꯀꯩꯗꯒꯤ ꯀꯅꯥ ꯑꯃꯠꯇꯅ ꯄꯥꯎꯈꯨꯝ ꯄꯤꯔꯝꯗꯦ꯫ ꯃꯈꯣꯏ ꯇꯔꯨꯛ ꯗꯦꯜꯂꯤ ꯌꯧꯔꯗꯨꯅ CID ꯈꯔ ꯊꯥꯗꯣꯛꯂꯝꯃꯤ꯫ ꯃꯈꯣꯏꯁꯨ ꯔꯥꯍꯨꯜꯒꯤ ꯈꯣꯡꯒꯨꯜ ꯂꯤꯔꯝꯃꯤ꯫ ꯅꯣꯡꯃꯗꯒꯤ ꯅꯤꯅꯤ, ꯅꯤꯅꯤꯗꯒꯤ ꯍꯨꯝꯅꯤ, ꯍꯞꯇꯥ ꯐꯥꯈꯤ꯫ ꯎꯄꯥꯏ ꯂꯩꯇ꯭ꯔꯗꯨꯅ ꯂꯥꯁꯇ ꯃꯈꯣꯏ ꯔꯥꯍꯨꯜꯅ ꯇꯣꯡꯈꯤꯕ ꯐ꯭ꯂꯥꯏꯠ ꯑꯗꯨꯒꯤ ꯄꯦꯁꯦꯟꯖꯔꯁꯤꯡꯗꯨꯒꯤ ꯂꯤꯁꯇ ꯆꯦꯛ ꯇꯧꯔꯝꯃꯤ꯫ ꯑꯗꯨꯕꯨ ꯔꯥꯍꯨꯜ ꯔꯥꯖꯀꯨꯃꯥꯔꯒꯤ ꯃꯤꯡ ꯌꯥꯎꯔꯝꯗꯦ꯫ ꯔꯤꯇꯥꯒꯤ ꯃꯤꯡꯁꯨ ꯌꯥꯎꯔꯝꯗꯦ꯫ ꯖꯦꯀꯣꯕꯅ, "ꯃꯈꯣꯏ ꯆꯠꯂꯝꯃꯔꯣꯏ꯫ ꯀꯥꯏꯗꯅꯣꯃ ꯁꯣꯏꯗꯅ ꯂꯩꯔꯝꯃꯅꯤ꯫" ꯑꯦꯂꯦꯛꯁꯅ, "ꯂꯨꯗꯧꯔꯤꯗ ꯇꯧꯔꯤꯁꯦ꯫ ꯅꯣꯏ ꯃꯃꯥꯒꯤ ꯄ꯭ꯂꯥꯟ ꯑꯣꯏꯔꯝꯕꯁꯨ ꯌꯥꯏ꯫ ꯍꯧꯖꯤꯛꯇꯤ ꯍꯪꯂꯨꯕꯗ ꯒ꯭ꯌꯥꯟ ꯇꯥꯔꯔꯣꯏ꯫ ꯀꯝꯗꯧꯅꯤ?" ꯔꯣꯖꯔꯅ, "ꯀꯥꯟꯗꯦ, ꯃꯅꯤꯄꯨꯔꯗ ꯍꯜꯂꯁꯤ꯫ ꯅꯤꯡꯊꯤꯁꯅꯥ ꯃꯇꯣꯝꯇ ꯀꯣꯛ ꯉꯥꯎꯔꯝꯂꯅꯤ꯫ ꯌꯦꯛꯅꯕꯒꯤ ꯌꯦꯛꯅꯕ ꯉꯥꯛꯇ꯫" ꯖꯦꯀꯣꯕꯅ, "ꯐꯔꯦ, ꯑꯔꯣꯏꯕ ꯑꯣꯏꯅ ꯑꯩꯈꯣꯏ ꯃꯅꯤꯄꯨꯔꯗ ꯑꯣꯏꯅ ꯊꯤꯔꯨꯔꯁꯤ꯫" ꯔꯣꯖꯔꯅ, "ꯑꯗꯨꯅ ꯐꯔꯅꯤ꯫ ꯑꯦꯌꯔꯂꯥꯏꯟꯁꯀꯤ ꯀꯩꯒꯤ ꯑꯃꯠꯇ ꯃꯈꯣꯏ ꯑꯅꯤ ꯗꯤꯜꯂꯤ ꯆꯠꯈꯤꯕꯒꯤ ꯄꯥꯎ ꯐꯪꯗ꯭ꯔꯕꯅꯤꯅ ꯌꯨꯝ ꯍꯟꯕ ꯇꯥꯕꯅꯤ꯫" ꯖꯦꯀꯣꯕꯅ ꯅꯨꯡꯉꯥꯏꯇꯅ, "ꯁꯨꯃꯥꯏꯅ ꯈꯨꯗꯣꯡꯊꯤꯕ ꯅꯪꯅꯤ ꯈꯜꯂꯨꯗꯕꯅ ꯑꯩꯈꯣꯏꯁꯨ ꯊꯤꯕꯤꯍꯧꯗ꯭ꯔꯦ꯫" ꯖꯦꯀꯣꯕ ꯉꯥꯏꯍꯥꯛ ꯈꯜꯂꯕ ꯃꯇꯨꯡꯗ ꯋꯥꯈꯜ ꯂꯥꯛꯏ꯫ ꯑꯗꯨꯒ ꯃꯆꯤꯟꯗ, "ꯃꯥꯃꯣ ꯔꯥꯖꯨ꯫" ꯃꯌꯥꯝꯗꯨ ꯉꯛꯅ ꯖꯦꯀꯣꯕꯇ ꯌꯦꯡꯉꯤ꯫ ꯖꯦꯀꯣꯕꯁꯨ ꯃꯇꯥꯎꯁꯤꯡꯗꯨꯗ ꯌꯦꯡꯂꯛꯏ꯫ "ꯚꯥꯏ, ꯃꯥꯃꯣ ꯔꯥꯖꯨꯒ ꯄꯥꯕꯨꯡꯇꯣꯟꯒ ꯌꯥꯅꯗꯕꯅꯤ꯫ ꯊꯤꯀꯥꯒꯤꯁꯨ ꯈꯠꯅꯕꯒꯤ ꯄꯥꯎ ꯇꯥꯈ꯭ꯔꯦ꯫ ꯅꯦꯁꯤꯅ ꯅꯣꯡꯃ ꯍꯥꯏꯔꯛꯈ꯭ꯔꯦ꯫ ꯀꯥꯟꯗꯦ, ꯄꯥꯎ ꯄꯤꯈ꯭ꯔꯣ꯫ ꯑꯩꯈꯣꯏ ꯉꯁꯤꯃꯛ ꯌꯨꯝ ꯍꯟꯈ꯭ꯔꯁꯦ꯫" ꯔꯣꯖꯔꯅ, "ꯍꯣꯏ, ꯍꯥꯏꯈ꯭ꯔꯒꯦ꯫" ꯑꯁꯨꯝꯅ ꯔꯥꯍꯨꯜ ꯑꯃꯗꯤ ꯔꯤꯇꯥꯒꯤ ꯄꯥꯎ ꯀꯔꯤꯃꯠꯇ ꯐꯪꯗ꯭ꯔꯕꯅꯤꯅ ꯃꯈꯣꯏ ꯋꯤꯛ ꯑꯃꯃꯨꯛ ꯂꯩꯔꯒ ꯏꯝꯐꯥꯜꯗ ꯍꯜꯂꯛꯏ꯫ ꯖꯦꯀꯣꯕꯅ ꯑꯣꯁꯤꯗꯨꯗ ꯄꯥꯎ ꯍꯥꯏꯔꯗꯨꯅ ꯔꯥꯖꯨꯕꯨ ꯃꯌꯨꯝꯗꯒꯤ ꯀꯧꯈꯠꯂꯨꯏ꯫ ꯔꯥꯖꯨꯅ ꯁꯥꯎꯅ, "ꯑꯩꯒꯤ ꯀꯔꯤ ꯏꯔꯥꯜꯅꯣ ꯅꯣꯏꯅ ꯑꯩꯕꯨ ꯐꯥꯕ ꯂꯥꯛꯏꯁꯦ?" ꯄꯨꯂꯤꯁꯅ, "ꯁ꯭ꯇꯦꯁꯟꯗ ꯆꯠꯂꯁꯤ, ꯑꯗꯨꯒ ꯉꯥꯡꯅꯔꯁꯤ꯫" ꯔꯥꯖꯨꯅ ꯐꯤꯡꯒꯠꯂꯛꯏ, "ꯑꯩꯗꯤ ꯀꯩꯗꯧꯕꯒꯤ ꯁ꯭ꯇꯦꯁꯟꯗ ꯆꯠꯇꯣꯏꯕ? ꯃꯔꯝ ꯂꯩꯇꯅ ꯅꯣꯏꯅ ꯍꯥꯏꯔꯒ ꯍꯦꯛꯇ ꯆꯠꯀꯗ꯭ꯔꯣ?" ꯄꯨꯂꯤꯁꯅ, "ꯃꯁꯦ ꯁꯤꯑꯦꯝꯒꯤ ꯑꯣꯔꯗꯔꯅꯤ, ꯆꯠꯁꯤ꯫" ꯔꯥꯖꯨ ꯑꯅꯝ ꯀꯜꯂꯗꯨꯅ ꯆꯠꯁꯤ ꯌꯥꯔꯝꯗꯦ꯫ ꯄꯨꯂꯤꯁ ꯃꯔꯤ ꯃꯉꯥ ꯆꯪꯂꯛꯇꯨꯅ ꯃꯥꯕꯨ ꯐꯥꯔꯒ ꯅꯝꯗꯨꯅ ꯄꯨꯔꯛꯏ꯫ ꯖꯦꯀꯣꯕ ꯍꯣꯏ ꯕꯪꯒ꯭ꯂꯣꯒꯤ ꯍꯦꯂꯤꯄꯣꯔꯠꯇ ꯂꯦꯟꯗꯤꯡ ꯍꯦꯛ ꯇꯧꯕꯒ ꯍꯥꯊꯨ ꯍꯥꯊꯨ ꯑꯃꯨꯛ ꯀꯥꯔꯁꯤꯡꯗꯨ ꯊꯧꯗꯣꯛꯂꯒ ꯆꯠꯈ꯭ꯔꯦ꯫ ꯀꯅꯥꯝꯇꯗ ꯀꯩꯝꯇ ꯍꯥꯏꯔꯝꯗꯦ꯫ ꯒꯣꯝꯇꯤꯅ, "ꯕꯥꯕꯨ, ꯍꯧꯖꯤꯛꯇ ꯂꯥꯛꯈꯤꯕꯗꯨꯕꯨ ꯊꯣꯏꯕ ꯍꯣꯏ ꯅꯠꯇ꯭ꯔꯣ?" ꯕꯥꯕꯨꯅ, "ꯃꯥꯅꯤ, ꯃꯥꯁꯤ꯫ ꯑꯗꯨꯕꯨ ꯀꯥꯏꯗꯅꯣ ꯈꯪꯗꯦ, ꯑꯃꯨꯛ ꯆꯠꯈ꯭ꯔꯦ꯫" ꯒꯣꯝꯇꯤꯅ, "ꯆꯤꯟꯈ꯭ꯔꯦꯗꯀꯣ ꯏꯁꯨꯒꯤ ꯊꯕꯛꯁꯦ꯫ ꯉꯥꯏꯍꯥꯛꯇ ꯄꯣꯊꯥꯕ ꯐꯪꯖꯗ꯭ꯔꯦ꯫" ꯉꯥꯏꯍꯥꯛꯀꯤ ꯃꯇꯨꯡꯗ ꯖꯦꯀꯣꯕ ꯍꯣꯏꯒꯤ ꯄꯥꯔꯇꯤ ꯑꯗꯨ ꯄꯨꯂꯤꯁ ꯁ꯭ꯇꯦꯁꯟꯗ ꯌꯧꯔꯛꯏ꯫ ꯖꯦꯀꯣꯕ ꯂꯥꯛꯄ ꯎꯕꯗ ꯄꯨꯂꯤꯁꯁꯤꯡꯗꯨ ꯁꯂꯥꯝ ꯀꯣꯜꯂꯛꯏ꯫ ꯂꯣꯀꯞꯇ ꯂꯩꯔꯤꯕ ꯃꯥꯃꯣ ꯔꯥꯖꯨꯒꯤ ꯃꯅꯥꯛꯇ ꯖꯦꯀꯣꯕ ꯃꯇꯣꯝꯇ ꯆꯪꯂꯛꯏ꯫ ꯆꯤꯌꯔ ꯑꯃꯗ ꯖꯦꯀꯣꯕ ꯐꯝꯂꯗꯨꯅ ꯃꯈꯨꯠ ꯃꯃꯥꯏ ꯄꯨꯟꯖꯤꯜꯂꯤꯕ ꯔꯥꯖꯨꯒꯤ ꯐꯤ ꯑꯗꯨ ꯂꯧꯊꯣꯛꯄꯤ꯫ ꯔꯥꯖꯨ ꯃꯃꯥꯏ ꯈꯨꯝꯂꯤꯕ ꯐꯤꯗꯣ ꯂꯧꯊꯣꯛꯄꯗꯒꯤ, "ꯊꯣꯏꯕ, ꯀꯩꯅꯣ ꯅꯪꯅ ꯄꯥꯝꯂꯤꯕꯁꯦ? ꯅꯪ CM ꯑꯣꯏꯕꯗꯒꯤ ꯌꯥꯝ ꯐꯥꯎꯔꯦꯅꯦꯀꯣ꯫ ꯃꯤ ꯃꯁꯛꯀ ꯈꯪꯈꯤꯗ꯭ꯔꯦ꯫ ꯅꯪꯕꯨ ꯁꯨꯃꯥꯏꯅ ꯇꯧꯔꯛꯅꯕ ꯏꯆꯦꯅ CM ꯑꯣꯏꯍꯟꯈꯤꯕ ꯅꯠꯇꯦ꯫" ꯖꯦꯀꯣꯕꯅ ꯀꯔꯤꯝꯇ ꯊꯧꯁꯥꯗꯅ, "ꯃꯥꯃꯣ, ꯂꯩꯕꯥꯛꯁꯤꯒꯤ ꯂꯨꯆꯤꯡꯕ ꯑꯃ ꯑꯣꯏꯒꯦ ꯍꯥꯏꯔꯒꯗꯤ ꯏꯃꯨꯡ ꯃꯅꯨꯡꯒꯤ ꯃꯔꯤ ꯃꯇꯥꯒꯤ ꯑꯃꯣꯠꯄꯁꯤꯡꯁꯦ ꯍꯥꯟꯅ ꯆꯨꯝꯊꯣꯛꯄ ꯗꯔꯀꯥꯔ ꯑꯣꯏ꯫" ꯔꯥꯖꯨꯅ ꯎꯁꯤꯠꯇꯅ, "ꯅꯃꯥ ꯐꯥꯎꯕ ꯍꯥꯠꯄ ꯉꯝꯗꯧꯕ ꯃꯆꯥ ꯅꯪꯅ ꯂꯨꯆꯤꯡꯕ ꯑꯣꯏꯔꯒ ꯂꯩꯕꯥꯛꯁꯤ ꯀꯌꯥꯝ ꯐꯗꯧꯔꯤꯒꯦ?" ꯖꯦꯀꯣꯕ ꯍꯥꯏꯐꯦꯠ ꯎꯁꯤꯠꯇꯅ ꯅꯣꯛꯆꯩ꯫ "ꯑꯗꯨꯅꯕꯨ ꯍꯥꯏ ꯋꯥꯅꯤ, ꯏꯃꯨꯡ ꯃꯅꯨꯡꯒꯤ ꯃꯔꯤ ꯃꯇꯥ ꯍꯥꯟꯅ ꯐꯍꯟꯈꯤꯒꯦ, ꯑꯗꯨꯒ ꯂꯩꯕꯥꯛꯁꯤ ꯁꯦꯕꯥ ꯇꯧꯕ ꯍꯧꯔꯛꯀꯦ꯫" ꯔꯥꯖꯨꯅ, "ꯑꯩꯅꯗꯤ ꯏꯆꯦꯗ ꯍꯥꯏꯖꯕꯅꯤ, ꯅꯆꯥꯅꯨꯄꯥꯗꯣ ꯃꯄꯥꯒꯤ ꯀꯣꯛ ꯆꯪꯉꯤ, ꯑꯣꯏꯍꯟꯒꯅꯨ ꯍꯥꯏꯗꯅ꯫ ꯅꯪꯅ ꯑꯩ ꯐꯥꯔꯤꯁꯦ ꯃꯔꯝ ꯆꯥꯕ꯭ꯔꯣ? ꯍꯥ? ꯑꯩ ꯐꯥꯔꯤꯁꯦ ꯀꯩꯒꯤꯅꯣ? ꯄ꯭ꯔꯨꯐ ꯄꯤꯔꯛꯑꯣ꯫" ꯖꯦꯀꯣꯕ, "ꯄ꯭ꯔꯨꯐꯇꯨ ꯄꯤꯅꯅꯕꯒꯤꯅꯤ ꯍꯥꯟꯅ ꯐꯥꯔꯤꯁꯦ꯫" ꯔꯥꯖꯨꯅ, "ꯀꯔꯤ ꯄ꯭ꯔꯨꯐ? ꯄꯤꯔꯣ, ꯄꯤꯔꯣ꯫" ꯖꯦꯀꯣꯕ ꯍꯥꯟꯅ ꯀꯔꯤꯝꯇ ꯍꯪꯗꯕ ꯃꯈꯩ ꯗꯥꯏꯔꯦꯛ ꯍꯦꯛꯇ ꯍꯪꯖꯤꯜꯂꯤ꯫ "ꯑꯩꯈꯣꯏ ꯄꯥꯕꯨꯡꯇꯣꯟꯒ ꯑꯟꯇꯤꯒ ꯀꯗꯥꯏꯗ ꯂꯣꯠꯂꯤꯅꯣ? ꯊꯋꯥꯏꯗꯣ ꯃꯥꯡꯅꯤꯡꯗ꯭ꯔꯗꯤꯅꯦ, ꯑꯁꯦꯡꯕꯗꯣ ꯁꯠ ꯁꯠ ꯍꯥꯏꯔꯛꯑꯣ꯫" ꯔꯥꯖꯨꯗꯤ ꯃꯌꯥꯒꯤ ꯋꯥꯉꯥꯡꯗꯨꯗ ꯉꯥꯏꯍꯥꯛ ꯒ꯭ꯌꯥꯟ ꯃꯥꯡꯉꯤ꯫ ꯂꯠ ꯂꯠ ꯇꯧꯅ, "ꯀꯩꯅꯣ? ꯀꯥꯏꯗꯒꯤ ꯅꯣꯏ ꯄꯥꯕꯨꯡꯇꯣꯟꯅꯣ? ꯑꯩ ꯈꯪꯗꯦ꯫" ꯖꯦꯀꯣꯕ ꯃꯆꯤꯟꯗꯣ ꯍꯥꯏꯐꯦꯠ ꯆꯤꯡꯈꯠꯂꯒ ꯅꯣꯛꯆꯩ꯫ "ꯑꯩꯅ ꯃꯐꯝꯗꯨ ꯀꯔꯤꯒꯨꯝꯕ ꯆꯨꯝꯅ ꯍꯥꯏꯔꯛꯂꯕꯗꯤ ꯃꯥꯃꯣ ꯅꯪ ꯐꯥꯁꯤ ꯇꯧꯒꯅꯤ꯫ ꯑꯩꯅ ꯍꯥꯏꯗ꯭ꯔꯤꯉꯩꯗ ꯅꯁꯥꯅ ꯍꯥꯏꯔꯛꯎ꯫" ꯔꯥꯖꯨ ꯃꯌꯥ ꯑꯣꯏꯖꯔꯕꯁꯨ ꯖꯦꯀꯣꯕꯀꯤ ꯁꯥꯊꯤꯕ ꯃꯇꯧ ꯑꯗꯨ ꯎꯕꯗ ꯈꯧꯇꯛ ꯆꯥꯔꯝꯃꯤ꯫ "ꯊꯣꯏꯕ, ꯀꯩꯅꯣ? ꯑꯩ ꯈꯪꯗꯦ ꯍꯥꯏꯕꯅꯦ꯫" ꯖꯦꯀꯣꯕꯅ, "ꯗ꯭ꯔꯒꯀꯤ ꯀꯦꯁ ꯄꯥꯟꯁꯤꯜꯂꯒ ꯄꯨꯟꯁꯤ ꯆꯨꯞꯄ ꯖꯦꯜꯗ ꯂꯩꯕ ꯄꯥꯝꯕ꯭ꯔꯥ? ꯅꯠꯇ꯭ꯔꯒ CM kidnap ꯇꯧꯕꯒꯤ ꯀꯦꯁ ꯄꯥꯟꯁꯤꯜꯂꯒ ꯐꯥꯁꯤ ꯇꯧꯕ ꯄꯥꯝꯕ꯭ꯔꯥ? ꯍꯥ? ꯑꯅꯤꯗꯨꯗꯒꯤ ꯈꯟ ꯇꯥꯕ, ꯍꯥꯏꯌꯨ ꯌꯥꯗ꯭ꯔꯕꯅꯤꯅ꯫" ꯔꯥꯖꯨ ꯎꯄꯥꯏ ꯂꯩꯇ꯭ꯔꯗꯨꯅ ꯑꯁꯦꯡꯕꯁꯤꯡꯗꯣ ꯂꯣꯏ ꯍꯥꯏꯗꯣꯔꯛꯏ꯫ "ꯏꯆꯦꯅ ꯅꯣꯏ ꯄꯥꯕꯨꯡꯇꯣꯟ ꯍꯣꯏ ꯗꯤꯜꯂꯤ ꯆꯠꯈꯤꯗꯧꯔꯦ, ꯊꯠꯂꯒ ꯐꯥꯎ, ꯑꯗꯨꯒ ꯃꯐꯝ ꯑꯃꯗ ꯂꯣꯠꯂꯒ ꯊꯝꯃꯨ꯫ ꯃꯥꯒꯤꯗꯤ ꯕꯦꯜ ꯀꯥꯏꯈ꯭ꯔꯕꯅꯤꯅ, ꯑꯗꯨꯅ ꯄꯩꯁꯥ ꯃꯌꯥꯝꯗꯣ ꯄꯤꯗ꯭ꯔꯤꯐꯥꯎ ꯐꯥꯔꯒ ꯊꯝꯃꯣ ꯍꯥꯏ꯫ ꯀꯔꯤꯒꯨꯝꯕ ꯄꯩꯁꯥꯁꯤꯡꯗꯣ ꯐꯪꯂꯕꯗꯤ ꯍꯥꯠꯈ꯭ꯔꯣ ꯍꯥꯏꯔꯛꯏ꯫ ꯑꯩꯒꯤ ꯕꯤꯜ ꯀꯥꯏꯒꯗꯧꯕ ꯐꯥꯏꯜ ꯑꯗꯨꯅ ꯅꯪꯅ ꯁꯥꯏꯟ ꯇꯧꯗ꯭ꯔꯕꯅꯤꯅ, ꯑꯗꯨꯅ ꯌꯥꯅꯔꯁꯦ ꯍꯥꯏꯕꯅꯤ ꯏꯆꯦꯒ꯫" ꯖꯦꯀꯣꯕ ꯅꯣꯛꯊꯣꯔꯛꯏ꯫ "ꯋꯥꯎ, ꯃꯥꯃꯣ ꯔꯥꯖꯨ, ꯁꯥꯎꯠ ꯐꯤꯂꯝꯒꯤ ꯕꯦꯠꯇꯒꯤ ꯍꯦꯟꯅ ꯁꯥꯊꯤꯔꯝꯃꯦ꯫ ꯅꯣꯏꯁꯦ ꯑꯩꯕꯨ ꯄꯣꯛꯄꯤ ꯑꯃꯗꯤ ꯑꯩꯒꯤ ꯃꯥꯃꯣꯅꯤꯀꯣ?" ꯖꯦꯀꯣꯕ ꯐꯨꯛ ꯍꯧꯒꯠꯂꯒ, "ꯃꯐꯝꯗꯤ?" ꯎꯄꯥꯏ ꯂꯩꯇ꯭ꯔꯕ ꯔꯥꯖꯨꯗꯣ ꯔꯥꯍꯨꯜ ꯃꯇꯩ ꯃꯅꯥꯎ ꯐꯥꯔꯒ ꯊꯝꯂꯤꯕ ꯃꯐꯝꯗꯨꯒꯤ ꯑꯦꯗ꯭ꯔꯦꯁ ꯍꯥꯏꯔꯛꯂꯝꯃꯤ꯫ ꯖꯦꯀꯣꯕꯅ, "ꯀꯅꯥ ꯂꯩ? ꯇꯥꯕ꯭ꯔꯥ?" ꯄꯨꯂꯤꯁꯅ, "ꯃꯤꯁꯇꯔ ꯖꯦꯀꯣꯕ꯫" ꯖꯦꯀꯣꯕꯅ, "ꯃꯐꯝꯗꯨ ꯈꯪꯂꯕ ꯅꯠꯇ꯭ꯔꯣ? ꯆꯠꯂꯣ, ꯅꯣꯏ ꯈꯔ꯫" ꯄꯨꯂꯤꯁꯅ, "ꯐꯅꯤ, ꯃꯤꯁꯇꯔ ꯖꯦꯀꯣꯕ꯫" ꯄꯨꯂꯤꯁ ꯈꯔꯅ ꯔꯥꯍꯨꯜꯒ ꯔꯤꯇꯥꯒ ꯊꯤꯕ ꯆꯠꯈ꯭ꯔꯦ꯫ ꯖꯦꯀꯣꯕ ꯍꯣꯏꯁꯨ ꯑꯃꯨꯛ ꯕꯪꯒ꯭ꯂꯣꯗ ꯍꯜꯂꯛꯏ꯫ ꯃꯈꯣꯏꯅ ꯏꯃꯨꯡ ꯆꯪꯂꯛꯄꯗ ꯒꯣꯝꯇꯤꯒ ꯊꯣꯏꯕꯤꯒ ꯋꯥꯔꯤ ꯁꯥꯗꯨꯅ ꯂꯩꯔꯝꯃꯤ꯫ ꯖꯦꯀꯣꯕꯅ, "ꯑꯟꯇꯤ ꯊꯣꯏꯕꯤ꯫" ꯊꯣꯏꯕꯤꯅ, "ꯍꯩꯃꯥ, ꯖꯦꯀꯣꯕ, ꯍꯜꯂꯛꯂꯕ꯭ꯔꯥ? ꯀꯨꯏꯔꯦꯅꯦ ꯏꯆꯥꯁꯦ ꯎꯗꯕ꯫" ꯖꯦꯀꯣꯕꯁꯨ ꯃꯅꯥꯛꯇ ꯐꯝꯖꯩ꯫ "ꯀꯨꯏꯔꯦ ꯑꯟꯇꯤ꯫" ꯊꯣꯏꯕꯤ ꯃꯄꯨꯛꯅꯤꯡ ꯅꯨꯡꯁꯤꯅ, "ꯊꯥꯏꯅ ꯌꯥꯝꯕꯨꯡꯅ CM ꯑꯣꯏꯗ꯭ꯔꯤꯉꯩ, MLA ꯑꯣꯏꯔꯤꯉꯩꯗ ꯑꯩꯈꯣꯏꯗ ꯂꯥꯛꯄꯗ ꯏꯆꯥꯅ, 'ꯄꯥꯕꯨꯡ, ꯀꯀꯥ ꯇꯣꯝꯕꯒꯤ ꯃꯆꯥꯅꯨꯄꯤꯁꯤ ꯄꯥꯝꯃꯤ' ꯍꯥꯏꯕꯗꯣ ꯑꯟꯇꯤ ꯀꯥꯎꯗ꯭ꯔꯤ꯫" ꯒꯣꯝꯇꯤ ꯅꯣꯛꯆꯩ꯫ ꯖꯦꯀꯣꯕꯁꯨ ꯏꯀꯥꯏꯔꯞ, "ꯑꯁ, ꯑꯟꯇꯤ, ꯑꯗꯣ ꯑꯟꯇꯤꯕꯨ ꯁꯤꯗ ꯂꯩꯕ ꯀꯌꯥꯝ ꯀꯨꯏꯔꯒꯦ?" ꯊꯣꯏꯕꯤꯅ, "ꯉꯔꯥꯡ ꯂꯥꯛꯄꯅꯦ꯫" ꯖꯦꯀꯣꯕꯅ, "ꯑꯣ, ꯑꯗꯣ ꯑꯟꯇꯤ ꯁꯤꯗ ꯁꯨꯝ ꯂꯩꯔꯁꯤꯀꯣ, ꯍꯥꯏꯗꯤ ꯑꯩꯅ CM ꯑꯣꯏꯔꯤꯐꯥꯎ꯫" ꯊꯣꯏꯕꯤꯅ, "ꯂꯩꯅꯤ, ꯂꯩꯅꯤ꯫ ꯇꯁꯦꯡꯅ ꯐꯠꯇꯕꯅ ꯊꯜꯂꯕ ꯂꯝꯗꯝ ꯑꯁꯤꯗ ꯏꯆꯥꯅꯨꯄꯤꯒ ꯑꯩꯒꯗꯪ ꯂꯩꯕꯗꯣ ꯑꯟꯇꯤ ꯌꯥꯝꯅ ꯀꯤꯖꯩ꯫ ꯑꯩꯕꯨꯗꯤ ꯁꯤꯈ꯭ꯔꯁꯨ ꯌꯥꯔꯦ, ꯏꯆꯥ ꯅꯤꯡꯊꯤꯒꯤ ꯈꯜꯂꯒ ꯁꯤꯕ ꯉꯝꯂꯣꯏꯗꯧꯔꯦ꯫" ꯑꯗꯨ ꯍꯥꯏꯔꯒ ꯊꯣꯏꯕꯤ ꯀꯞꯊꯣꯔꯛꯏ꯫ ꯖꯦꯀꯣꯕꯅ ꯊꯦꯝꯖꯤꯟꯕꯤ, "ꯃꯁꯤ ꯄꯨꯝꯅꯃꯛꯁꯦ ꯑꯩꯕꯨ ꯄꯣꯛꯄꯤ ꯏꯃꯥꯅ ꯊꯣꯛꯍꯟꯕ ꯉꯥꯛꯇꯅꯤ꯫ ꯀꯀꯥ ꯇꯣꯝꯕꯗꯣ ꯅꯆꯥꯅ ꯀꯟꯕ ꯉꯝꯍꯧꯗ꯭ꯔꯦ꯫ ꯃꯗꯨꯒꯤꯗꯃꯛꯇ ꯅꯆꯥꯕꯨ ꯉꯥꯛꯄꯤꯌꯨ꯫" ꯊꯣꯏꯕꯤꯅ, "ꯑꯗꯨꯝꯅ ꯍꯥꯏꯒꯅꯣ, ꯏꯆꯥ ꯂꯥꯟꯗꯦ꯫" ꯖꯦꯀꯣꯕ ꯃꯕꯣꯛꯁꯤꯗ ꯑꯣꯟꯁꯤꯜꯂꯒ, "ꯑꯩꯒꯥꯕꯣ, ꯄꯥꯕꯨꯡꯇꯣꯟꯒ ꯑꯟꯇꯤ ꯔꯤꯇꯥꯒꯁꯨ ꯂꯥꯛꯂꯅꯤ꯫ ꯁꯤꯗꯩꯗꯤ MLA minister ꯑꯣꯏꯅꯤꯡꯕ ꯑꯣꯏꯁꯅꯨ꯫ ꯑꯩꯅ ꯂꯣꯏꯅ ꯃꯈꯣꯏꯕꯨ ꯃꯄꯨꯟꯁꯤ ꯆꯨꯞꯄ ꯖꯦꯜꯗ ꯊꯝꯗꯧꯔꯤꯕꯅꯤ꯫ ꯂꯦꯝꯅ ꯑꯃꯠꯇ ꯊꯥꯔꯣꯏ꯫ ꯑꯩꯉꯣꯟꯗꯒꯤ ꯅꯥꯟꯊꯣꯛꯂꯒ ꯆꯦꯟꯕꯁꯨ ꯉꯝꯂꯣꯏ꯫" ꯒꯣꯝꯇꯤ ꯃꯆꯥ ꯑꯇꯣꯝꯕ ꯂꯥꯛꯂꯅꯤ ꯄꯥꯎ ꯇꯥꯕꯗ ꯌꯥꯝꯅ ꯍꯔꯥꯎꯖꯩ꯫ "ꯏꯁ, ꯐꯔꯦꯗ꯫ ꯏꯁꯨ ꯑꯅꯤꯅ ꯍꯪꯕꯗ ꯑꯩꯒꯥꯕꯣ ꯃꯊꯥ ꯌꯥꯝꯅ ꯁꯥꯔꯕꯅꯤ꯫" ꯖꯦꯀꯣꯕꯅ, "ꯏꯍꯦ, ꯑꯩꯈꯣꯏ ꯇꯣꯟꯒ ꯑꯕꯥꯁꯀꯗꯤ ꯁ꯭ꯀꯨꯜ ꯆꯠꯈꯤꯕ꯭ꯔꯣ?" ꯒꯣꯝꯇꯤꯅ, "ꯆꯠꯈꯤ꯫ ꯍꯜꯂꯛꯂꯅꯤ, ꯍꯜꯂꯛꯂꯅꯤ꯫" ꯖꯦꯀꯣꯕꯅ, "ꯗꯥꯕꯣ!" ꯕꯥꯕꯨꯅ, "ꯊꯣꯏꯕ!" ꯖꯦꯀꯣꯕꯅ, "ꯗꯥꯕꯨ, ꯅꯦꯅꯦꯗ ꯑꯩꯈꯣꯏꯒꯤ ꯆꯥꯛ ꯊꯣꯡꯕꯤꯌꯣ ꯑꯝꯇ ꯍꯥꯏꯕꯤꯌꯨ꯫ ꯏꯟꯁꯥꯡꯗꯣ ꯀꯥꯡꯁꯣꯏ ꯍꯦꯛꯇ ꯊꯣꯡꯖꯤꯜꯍꯜꯂꯣ꯫ ꯏꯆꯟꯅꯨꯄꯤ ꯑꯃꯈꯛ ꯂꯩꯖꯕꯁꯦ ꯄꯨꯟꯅ ꯆꯥꯃꯤꯟꯅꯕ ꯐꯪꯗ꯭ꯔꯦ꯫" "ꯍꯥꯏꯒꯦ, ꯍꯥꯏꯒꯦ꯫ ꯑꯩꯁꯨ ꯌꯥꯎꯅ ꯍꯦꯛꯇ ꯑꯩꯈꯣꯏ ꯁꯥꯔ ꯃꯆꯥꯒꯤ ꯆꯥꯅꯅꯕ ꯊꯣꯡꯂꯨꯔꯒꯦ꯫" ꯖꯦꯀꯣꯕꯅ, "ꯑꯗꯣ ꯗꯥꯕꯣ, ꯄꯥꯕꯨꯡꯇꯣꯟꯒ ꯑꯟꯇꯤ ꯔꯤꯇꯥꯒ ꯃꯈꯣꯏ ꯑꯅꯤꯒꯤꯁꯨ ꯍꯥꯞꯄꯣ꯫" ꯕꯥꯕꯨꯅ, "ꯍꯣꯏ, ꯍꯣꯏ꯫" ꯖꯦꯀꯣꯕ ꯃꯕꯣꯛꯁꯤꯗ ꯑꯃꯨꯛ, "ꯑꯩꯒꯥꯕꯣ, ꯄꯥꯕꯨꯡꯒꯤ ꯒꯨꯂꯤꯒ ꯄꯤꯖꯈ꯭ꯔꯕꯣ?" ꯒꯣꯝꯇꯤꯅ, "ꯅꯣꯏ ꯗꯥꯕꯨꯅ ꯄꯤꯖꯈ꯭ꯔꯕꯅꯦ꯫" ꯖꯦꯀꯣꯕꯅ, "ꯐꯔꯦ, ꯑꯗꯨꯗꯤ ꯑꯩꯁꯨ ꯑꯝꯇ ꯐ꯭ꯔꯦꯁ ꯑꯣꯏꯊꯣꯛꯂꯨꯈꯤꯒꯦ꯫" ꯒꯣꯝꯇꯤꯅ, "ꯆꯪꯉꯣ, ꯆꯪꯉꯣ꯫ ꯅꯁꯥꯗꯣ ꯈꯔ ꯄꯣꯊꯥꯔꯣꯀꯣ꯫ ꯍꯛꯆꯥꯡ ꯐꯕꯅ ꯂꯟꯅꯤ ꯊꯣꯏꯕ꯫" ꯖꯦꯀꯣꯕꯅ, "ꯍꯣꯏ, ꯑꯩꯒꯥꯕꯣꯛ꯫ ꯑꯟꯇꯤ, ꯑꯩꯈꯣꯏ ꯑꯩꯒꯥꯕꯣꯛꯀ ꯋꯥꯔꯤ ꯁꯥꯟꯅꯔꯝꯃꯣ꯫ ꯉꯁꯤꯗꯤ ꯈꯔ ꯋꯥꯔꯦ꯫ ꯑꯣꯐꯤꯁꯇ ꯅꯤꯡꯊꯤꯁꯅꯥ ꯑꯗꯨꯝ ꯂꯩꯖꯔꯁꯅꯨ꯫ ꯑꯩ ꯆꯠꯂꯔꯣꯏꯒꯦ꯫" ꯊꯣꯏꯕꯤꯅ, "ꯍꯣꯏ, ꯍꯣꯏ, ꯄꯣꯊꯥꯎꯔꯣ, ꯄꯣꯊꯥꯎꯔꯣ꯫" ꯉꯥꯏꯍꯥꯛꯀꯤ ꯃꯇꯨꯡ ꯄꯨꯂꯤꯁꯀꯤ ꯇꯤꯝ ꯈꯔꯅ ꯔꯥꯍꯨꯜꯒ ꯔꯤꯇꯥꯒ ꯕꯪꯒ꯭ꯂꯣꯗꯨꯗ ꯄꯨꯔꯛꯂꯝꯃꯤ꯫ ꯃꯈꯣꯏ ꯑꯅꯤ ꯂꯥꯛꯄꯒꯤ ꯄꯥꯎ ꯇꯥꯕꯗ ꯒꯣꯝꯇꯤꯅ ꯃꯩꯒ ꯑꯣꯛꯊꯣꯛꯄꯤꯔꯝꯃꯤ꯫ ꯁꯧ ꯁꯧ ꯂꯥꯡꯒꯟꯕ ꯔꯤꯇꯥꯗꯣ ꯃꯄꯨꯛꯅꯤꯡ ꯅꯨꯡꯁꯤꯖꯔꯗꯨꯅ ꯀꯞꯄꯛꯏ꯫ ꯒꯣꯝꯇꯤꯅ, "ꯏꯃꯧ ꯁꯅꯥ, ꯀꯔꯤꯒꯤ ꯀꯞꯄꯤꯕꯅꯣ?" ꯔꯤꯇꯥꯅ, "ꯏꯃꯥꯁꯤ, ꯇꯁꯦꯡꯕꯗꯤ ꯏꯃꯥꯁꯤꯁꯦ ꯑꯩꯈꯣꯏꯒ ꯂꯩꯒꯗꯕꯅꯤ꯫ ꯑꯩꯅꯁꯨ ꯏꯃꯥꯁꯤꯒ ꯂꯩꯃꯤꯟꯅꯕ ꯄꯥꯝꯖꯩ꯫ ꯑꯗꯨꯕꯨ ꯏꯁꯦꯝꯁꯤꯒꯤ ꯃꯤ ꯎꯁꯤꯠꯇꯕ ꯋꯥꯍꯩ ꯋꯥꯇꯥ, ꯋꯥꯉꯥꯡ ꯁꯉꯥꯡꯗꯨꯅ ꯑꯩ ꯃꯈꯣꯏꯒ ꯂꯩꯃꯤꯟꯅꯕ ꯄꯥꯝꯈꯤꯗꯦ꯫ ꯏꯃꯥꯁꯤꯁꯨ ꯑꯅꯝꯕ ꯃꯇꯝꯗ ꯏꯁꯦꯝꯁꯤꯒꯤ ꯃꯤꯆꯪꯗ ꯆꯪꯈꯤ꯫ ꯃꯗꯨꯅ ꯃꯔꯝ ꯑꯣꯏꯔꯒ ꯑꯩꯁꯦ ꯃꯀꯨ ꯃꯅꯦꯝꯒꯤ ꯁꯦꯕꯥ ꯇꯧꯅꯤꯡꯗꯕꯤ, ꯏꯁꯧ ꯂꯥꯡꯒꯟꯕꯤ, ꯐꯠꯇꯕꯤ ꯇꯥꯍꯟꯕꯤꯈꯤ꯫" ꯒꯣꯝꯇꯤꯅ ꯅꯨꯡꯉꯥꯏꯇꯅ, "ꯏꯃꯧ ꯁꯅꯥ, ꯏꯃꯥꯁꯤ ꯂꯣꯏꯅ ꯈꯪꯉꯦ꯫ ꯏꯃꯧꯅ ꯆꯨꯝꯂꯕꯁꯨ ꯅꯆꯦꯝꯁꯤꯒꯤ ꯃꯤꯆꯪ ꯆꯪꯂꯤꯕꯗꯣ ꯅꯣꯏꯕꯨ ꯅꯨꯡꯁꯤꯗꯕꯒꯤ ꯅꯠꯇꯤꯌꯦ꯫ ꯏꯃꯥꯁꯤ ꯎꯄꯥꯏ ꯂꯩꯇꯕꯗꯒꯤ ꯆꯪꯂꯤꯕꯅꯦ꯫ ꯅꯆꯦꯝꯁꯤꯒ ꯅꯪꯒ ꯄꯨꯛꯆꯦꯜ ꯃꯥꯟꯅꯗꯦ꯫ ꯏꯃꯧꯅ ꯁꯧ ꯁꯧ ꯂꯥꯡꯖꯔꯕꯁꯨ ꯐꯠꯇꯕꯗꯤ ꯇꯧꯈꯤꯗꯦ꯫ ꯑꯗꯨꯕꯨ ꯅꯆꯦꯝꯁꯤꯗꯤ ꯃꯤ ꯍꯥꯠꯄ ꯉꯝꯕꯒꯤ ꯊꯧꯅꯥꯗꯨ ꯂꯩꯕꯅ ꯏꯃꯥꯁꯤꯅ ꯅꯣꯏꯕꯨ ꯑꯁꯣꯏ ꯑꯉꯥꯝ ꯌꯥꯎꯗꯅꯕ ꯍꯥꯏꯗꯨꯅ ꯃꯥꯅ ꯍꯥꯏꯔꯤꯃꯈꯩ ꯌꯥꯈꯤꯕꯅꯤ꯫" ꯔꯤꯇꯥꯅ, "ꯊꯣꯏꯕꯒ ꯏꯃꯥꯁꯤꯒ ꯃꯐꯝꯁꯤꯗ ꯂꯩꯈꯤꯕꯗꯒꯤ ꯃꯍꯥꯛ ꯀꯨꯁꯤ ꯔꯥꯁꯤꯗ ꯍꯥꯏ ꯍꯨꯝꯗꯨꯅ ꯄꯥꯜꯂꯤꯕꯅꯤ꯫ ꯃꯥꯒꯤ ꯑꯔꯣꯜ ꯑꯊꯨꯞꯁꯤꯡꯗꯣ ꯏꯃꯥꯁꯤ ꯑꯩꯁꯨ ꯈꯪꯉꯤ꯫ ꯍꯣꯝ ꯃꯤꯅꯤꯁꯇꯔꯗꯨꯁꯨ ꯉꯥꯏꯍꯥꯛ ꯂꯩꯇꯅ ꯂꯥꯛꯏ꯫ ꯂꯥꯛꯄꯗꯒꯤ ꯍꯦꯟꯗꯣꯛꯇꯨꯅ ꯌꯨꯝꯗꯨꯗ ꯂꯦꯛꯄꯁꯨ ꯌꯥꯎꯏ꯫ ꯃꯗꯣ ꯌꯨꯝꯂꯣꯟꯅꯅ ꯂꯩꯔꯨꯕ ꯑꯩꯅ ꯎꯈꯤꯕꯗꯒꯤ ꯑꯩꯅ ꯏꯆꯦꯝꯁꯤꯗ ꯏꯊꯧꯕꯨꯗꯤ ꯅꯠꯇꯦ ꯍꯥꯏꯕꯕꯨ ꯃꯤꯠꯁꯦ ꯌꯥꯝꯅ ꯅꯥꯈ꯭ꯔꯦꯗ꯫ ꯃꯄꯨꯔꯣꯏꯕꯅ ꯒ꯭ꯌꯥꯟ ꯇꯥꯗꯅ ꯂꯩꯔꯒ ꯑꯇꯣꯞꯄ ꯅꯨꯄꯥꯒꯁꯦ ꯌꯨꯝꯗ ꯄꯨꯁꯤꯟꯗꯅ ꯋꯥꯔꯛꯅꯕ ꯂꯩꯇ꯭ꯔꯕꯗꯤ ꯃꯤꯁꯦ ꯃꯥꯡꯕꯖꯥꯠꯅꯤ꯫ ꯁꯤ ꯍꯥꯏꯔꯨꯕꯅꯤ꯫ ꯑꯗꯩ ꯑꯩꯅ ꯌꯥꯕꯨꯡꯗ, "ꯀꯥꯟꯗꯦ, ꯃꯤꯠ ꯌꯥꯝ ꯅꯥꯗꯧꯔꯤ, ꯑꯩꯒꯤ ꯑꯣꯄꯔꯦꯁꯟꯗꯣ ꯗꯣꯛꯇꯔꯗ ꯍꯥꯏꯔꯒ ꯗꯦꯜꯂꯤꯗ ꯑꯣꯏꯅ ꯇ꯭ꯔꯥꯟꯁꯐꯔ ꯇꯧꯍꯜꯂꯁꯤ, ꯑꯗꯨꯒ ꯃꯇꯝ ꯈꯔ ꯆꯠꯈ꯭ꯔꯁꯤ" ꯍꯥꯏꯕꯅꯤ꯫ ꯑꯩꯅ ꯃꯈꯥ ꯊꯥꯕ ꯑꯣꯏꯔꯕꯁꯨ ꯍꯥꯏꯔꯤꯕꯗꯣ ꯏꯀꯥꯏꯒꯦ ꯈꯟꯗꯦ꯫ ꯄꯥꯈꯠꯄ, ꯑꯀꯤꯕꯁꯨ ꯂꯩꯇꯦ꯫ ꯃꯥꯅ ꯍꯦꯛꯇ ꯌꯨꯝꯗꯨꯗ ꯀꯨꯁꯤꯗꯅꯤ ꯇꯧꯔꯤꯕꯁꯦ꯫ ꯑꯩꯁꯨ ꯌꯨꯝꯗꯨꯒꯤ ꯃꯧ ꯑꯃꯅꯤ꯫ ꯃꯕꯨꯛꯇꯨ ꯐꯠꯇꯕꯒꯤ ꯑꯩ ꯇꯣꯉꯥꯟꯅ ꯌꯨꯝ ꯁꯥꯔꯒ ꯂꯩꯖꯕꯒꯤ ꯋꯥꯅꯤ꯫ ꯒꯣꯝꯇꯤꯅ, "ꯃꯥꯅꯤ, ꯃꯥꯅꯤ, ꯏꯃꯧꯁꯨ ꯌꯨꯝꯗꯨꯒꯤ ꯌꯨꯝꯕꯨꯔꯦꯝꯕꯤꯅꯦ꯫" ꯔꯥꯍꯨꯜꯅ, "ꯑꯁꯨꯛ ꯍꯥꯛꯅ ꯐꯠꯂꯝꯃꯣꯏ ꯍꯥꯏꯕꯗꯤ ꯑꯩꯈꯣꯏꯁꯨ ꯈꯪꯂꯨꯗ꯭ꯔꯦ꯫ ꯃꯧꯄ꯭ꯋꯥ ꯔꯥꯖꯨꯗꯣ ꯍꯥꯠꯂꯐꯥꯎ ꯄꯦꯜꯂꯔꯣꯏ꯫" ꯒꯣꯝꯇꯤꯅ, "ꯅꯠꯇꯦ, ꯅꯠꯇꯦ, ꯑꯇꯣꯝꯕ, ꯑꯗꯨꯝꯅ ꯇꯧꯒꯅꯨ꯫ ꯂꯣꯒꯤ ꯃꯇꯨꯡ ꯏꯟꯅ ꯆꯩꯔꯥꯛ ꯐꯪꯒꯅꯤ꯫" ꯔꯥꯍꯨꯜꯅ, "ꯑꯩꯒꯤ ꯕꯦꯡꯛꯇ ꯂꯩꯔꯤꯕ ꯄꯩꯁꯥꯁꯤꯡꯗꯨ ꯃꯉꯣꯟꯗ ꯄꯤꯌꯨ, ꯍꯥꯠꯄꯤꯔꯣꯏ ꯀꯥꯏꯅ ꯌꯥꯝ ꯊꯤꯅ ꯎꯁꯤꯠꯇꯅ꯫ ꯑꯩꯅ ꯈꯜꯂꯤ, ꯃꯔꯤ ꯃꯇꯥ ꯑꯣꯏꯔꯤꯕ ꯑꯩꯈꯣꯏꯗ ꯐꯥꯎ ꯑꯁꯨꯝꯅ ꯇꯧꯔꯁꯤꯅꯗꯤ ꯃꯈꯣꯏ ꯃꯤ ꯀꯌꯥ ꯀꯌꯥ ꯍꯥꯠꯂꯝꯒꯅꯤ ꯈꯜꯂꯛꯏ꯫ ꯑꯗꯨ ꯑꯣꯏꯔꯕꯗꯤ ꯃꯃꯥꯒ ꯑꯩꯒ ꯍꯥꯠꯈ꯭ꯔꯁꯅꯨ꯫ ꯁꯥꯏꯟꯁꯁꯤꯗꯗꯤ ꯁꯨꯡꯇꯧ ꯇꯧꯔꯔꯣꯏꯅ ꯇꯧꯗꯕꯅꯤ, ꯏꯆꯥ ꯑꯅꯤꯒꯤ ꯊꯅꯝꯒꯦꯅ꯫" ꯖꯦꯀꯣꯕ ꯉꯁꯥꯏꯗꯒꯤ ꯇꯥꯔꯤꯕꯅꯤ꯫ ꯃꯥꯁꯨ ꯊꯣꯔꯛꯏ꯫ "ꯄꯥꯕꯨꯡꯇꯣꯟ, ꯀꯩꯒꯨꯝꯕ ꯄꯥꯕꯨꯡꯇꯣꯟꯅ ꯁꯥꯏꯟ ꯇꯧꯔꯝꯂꯗꯤ ꯁꯣꯏꯗꯅ ꯑꯁꯤ ꯂꯩꯕꯥꯛꯇ ꯆꯠꯂꯝꯒꯅꯤ꯫ ꯉꯁꯤ ꯃꯥꯃꯣꯒꯤ ꯃꯆꯤꯟ ꯍꯪꯕꯗ ꯍꯥꯏꯗꯣꯔꯛꯏ꯫" ꯔꯥꯍꯨꯜꯅ, "ꯐꯔꯦ, ꯁꯤ ꯋꯥꯁꯦ ꯇꯣꯛꯂꯁꯤ꯫ ꯈ꯭ꯋꯥꯏ ꯃꯔꯨ, ꯌꯥꯝꯕꯨꯡꯒꯤ ꯐꯤꯕꯝ ꯀꯝꯗꯧꯔꯤ? ꯅꯣꯡꯃꯇ ꯍꯪꯕꯤꯗꯦꯅ ꯏꯃꯥꯁꯤꯅ ꯑꯩꯈꯣꯏꯗ ꯁꯣꯏꯗꯅ ꯋꯥꯔꯧꯔꯝꯒꯅꯤ꯫ ꯑꯗꯨꯕꯨ ꯑꯩꯈꯣꯏꯅꯗꯤ ꯋꯥꯔꯧꯕ ꯂꯩꯇꯦ꯫ ꯃꯔꯝꯗꯣ ꯏꯃꯥꯁꯤꯅ ꯈꯪꯗꯕꯩꯅꯤ꯫" ꯒꯣꯝꯇꯤꯅ, "ꯑꯇꯣꯝꯕ, ꯃꯃꯥꯅꯕꯨ ꯃꯆꯥꯗ ꯋꯥꯔꯧꯕ ꯍꯧꯅꯕ꯭ꯔꯣ? ꯍꯣꯏ, ꯅꯌꯥꯝꯕꯅ ꯒ꯭ꯌꯥꯟ ꯇꯥꯗꯅ ꯂꯩꯈ꯭ꯔꯒ ꯏꯆꯥꯅ ꯆꯪꯂꯛꯇꯦ, ꯍꯪꯕ ꯂꯥꯛꯇꯦꯅ ꯏꯃꯥꯁꯤ ꯈꯤꯇꯪꯗꯤ ꯅꯨꯡꯉꯥꯏꯔꯝꯗꯦ꯫ ꯑꯗꯨꯕꯨ ꯏꯆꯥ ꯇꯣꯝꯕꯒꯤ ꯃꯒꯨꯟ ꯏꯃꯥꯁꯤꯅ ꯈꯪꯉꯤꯅꯦ꯫" ꯔꯥꯍꯨꯜꯅ, "ꯑꯩ ꯌꯨꯝꯗ ꯆꯠꯇ꯭ꯔꯁꯨ ꯄꯥꯎꯗꯣ ꯍꯦꯛ ꯇꯥꯕꯒ ꯍꯣꯁꯄꯤꯇꯥꯜꯗ ꯆꯠꯆꯕꯅꯤ꯫ ꯑꯗꯨꯕꯨ ꯁꯦꯀ꯭ꯔꯦꯇꯔꯤ ꯇꯥ ꯇꯣꯝꯕ ꯑꯣꯏꯔꯝꯈꯤ꯫ ꯌꯥꯝꯕꯨꯡꯗꯤ ꯀꯗꯥꯏꯗ ꯂꯩꯅ ꯍꯪꯂꯨꯕꯗ ꯏꯇꯩꯃꯅ ꯑꯩꯕꯨ ꯃꯌꯥꯝ ꯃꯥꯡꯗ 'ꯅꯨꯄꯤꯅ ꯉꯝꯕ, ꯅꯪꯒꯤ ꯅꯊꯧ ꯂꯩꯇꯦ, ꯑꯃꯨꯛ ꯍꯟꯅ ꯅꯌꯥꯝꯕꯒꯤ ꯃꯔꯝꯗ ꯍꯪꯂꯛꯀꯅꯨ' ꯍꯥꯏꯅ ꯇꯥꯊꯤ ꯇꯥꯊꯤ ꯆꯩꯔꯛꯈꯤ꯫ ꯑꯩ ꯊꯃꯣꯏ ꯀꯥꯏꯈꯤ꯫ ꯆꯥꯛ ꯄꯨꯈꯝ ꯑꯃꯇꯪꯗ ꯏꯆꯟ ꯁꯅꯥꯒ ꯌꯥꯝꯕꯨꯡꯒ ꯑꯩꯒ ꯂꯥꯛꯅ ꯂꯥꯛꯅ ꯆꯥꯖꯔꯛꯄ, ꯅꯨꯡꯁꯤ ꯆꯥꯟꯅꯅ ꯂꯩꯖꯔꯛꯄ, ꯌꯨꯝ ꯀꯩ ꯄꯥꯟꯅꯕꯗꯒꯤ ꯃꯆꯣꯏ ꯃꯆꯣꯏ ꯇꯥꯅꯈ꯭ꯔꯦ ꯈꯜꯂꯨꯕꯗ ꯑꯩ ꯀꯞꯄꯒ ꯌꯨꯝꯗ ꯍꯜꯂꯛꯈꯤ꯫ ꯄꯥꯎꯗꯨ ꯔꯤꯇꯥꯗ ꯇꯝꯂꯨꯕꯗ ꯈꯠꯅꯔꯨꯒꯦꯅ ꯆꯠꯀꯦ ꯇꯧꯏ꯫ ꯑꯩꯅ ꯈꯥꯝꯕꯅꯤ꯫ ꯔꯤꯇꯥꯅ ꯆꯤꯟ ꯀꯟꯖꯕꯒꯤ ꯋꯥꯅꯤ꯫ ꯏꯃꯥꯁꯤ ꯃꯤ ꯊꯣꯏꯅ ꯐꯠꯇꯕꯗꯤ ꯑꯣꯏꯗꯕꯅꯤ꯫" ꯒꯣꯝꯇꯤꯅ, "ꯏꯃꯥꯒꯤ ꯑꯇꯣꯝꯕ, ꯑꯩ ꯂꯣꯏꯅ ꯈꯪꯉꯤꯅꯦ꯫ ꯑꯩꯕꯨ ꯑꯍꯜ ꯑꯣꯏꯔꯦꯅ ꯄꯪꯅ ꯁꯨꯛꯎꯒꯅꯨꯅꯦ꯫ ꯏꯃꯥꯁꯤꯁꯦ ꯌꯨꯅꯤꯚꯔꯁꯤꯇꯤꯒꯤ ꯄ꯭ꯔꯣꯐꯦꯁꯥꯔꯅꯤꯅꯦ꯫ ꯅꯣꯏꯅ ꯍꯣꯜꯂꯤꯕ ꯁꯣꯔ ꯑꯗꯨ ꯐꯥꯎꯕ ꯀꯔꯝꯅ ꯍꯣꯜꯂꯤ ꯏꯃꯥꯁꯤ ꯂꯣꯏꯅ ꯈꯪꯉꯤꯅꯦ꯫" ꯔꯥꯍꯨꯜꯅ, "ꯑꯩ ꯌꯥꯝꯕꯨꯡ ꯎꯅꯤꯡꯉꯤ꯫ ꯎꯗꯕ ꯀꯨꯏꯔꯦ꯫ ꯀꯔꯝꯕ ꯍꯣꯁꯄꯤꯇꯥꯜꯗ ꯂꯩꯔꯤꯒꯦ?" ꯖꯦꯀꯣꯕꯅ, "ꯄꯥꯕꯨꯡꯇꯣꯟ, ꯄꯥꯕꯨꯡ ꯃꯐꯝꯁꯤꯗ ꯂꯩꯌꯦ꯫" ꯃꯤꯅꯨꯡꯁꯤ ꯈꯪꯗ꯭ꯔꯕꯤ ꯃꯃꯥꯅ ꯃꯍꯥꯛꯄꯨ ꯎꯈ꯭ꯔꯨꯜꯗ ꯐꯥꯗꯨꯅ ꯌꯥꯝꯂꯕ ꯆꯤꯡꯃꯤ ꯀꯌꯥꯗ ꯁꯦꯜ ꯄꯤꯔꯒ ꯅꯦꯛꯇꯨꯅ ꯊꯅꯝꯃꯤ꯫ ꯑꯗꯨꯕꯨ ꯃꯆꯥ ꯑꯩꯅ ꯀꯜꯂꯨꯔꯦ꯫ ꯍꯧꯖꯤꯛꯇꯤ ꯍꯤꯡꯂꯤ ꯍꯥꯏꯕ ꯈꯛꯇ ꯃꯉꯥꯏꯔꯦ꯫ ꯄꯦꯔꯥꯂꯥꯏꯁꯤꯁ ꯇꯧꯗꯅ ꯋꯥ ꯉꯥꯡꯕ ꯐꯥꯎ ꯊꯣꯛꯇ꯭ꯔꯦ꯫" ꯑꯗꯨ ꯍꯥꯏꯔꯒ ꯖꯦꯀꯣꯕ ꯃꯔꯨ ꯂꯨꯛꯊꯈꯤ꯫ ꯔꯥꯍꯨꯜꯁꯨ ꯇꯥꯔꯤꯕ ꯄꯥꯎꯗꯨꯗ ꯑꯉꯛꯄ ꯐꯥꯎꯔꯝꯃꯤ꯫ "ꯀꯔꯤ? ꯌꯥꯝꯕꯨꯡꯕꯨ ꯄꯦꯔꯥꯂꯥꯏꯁꯤꯁ ꯇꯧꯔꯦ ꯍꯥꯏꯕ?" ꯔꯥꯍꯨꯜ ꯐꯨꯛ ꯍꯧꯒꯠꯂꯛꯏ꯫ "ꯀꯥꯏꯗ ꯂꯩꯒꯦ? ꯑꯩꯒꯤ ꯏꯌꯥꯝꯕ ꯀꯥꯏꯗ ꯂꯩꯒꯦ?" ꯔꯣꯖꯔꯅ ꯇꯞꯅ, "ꯄꯥꯕꯨꯡꯇꯣꯟ, ꯑꯩ ꯇꯥꯛꯆꯒꯦ, ꯂꯥꯛꯑꯣ꯫" ꯔꯣꯖꯔꯒꯤ ꯃꯇꯨꯡ ꯏꯟꯅꯗꯨꯅ ꯔꯥꯍꯨꯜ ꯆꯠꯈ꯭ꯔꯦ꯫ ꯌꯥꯝ ꯆꯦꯛꯁꯤꯟꯅ ꯁꯦꯟꯅꯗꯨꯅ ꯊꯝꯂꯤꯕ ꯔꯥꯖꯀꯤ ꯔꯨꯝꯗꯨ ꯌꯧꯔꯛꯏ꯫ ꯔꯣꯖꯔꯅ ꯅꯨꯡꯉꯥꯏꯇꯅ, "ꯄꯥꯕꯨ, ꯄꯥꯕꯨꯡꯇꯣꯟ ꯂꯥꯛꯑꯦ꯫" ꯔꯥꯍꯨꯜ ꯄ꯭ꯔꯞ ꯄ꯭ꯔꯞ ꯆꯦꯟꯁꯤꯟꯈꯤ꯫ ꯃꯌꯥꯝꯕꯒꯤ ꯑꯣꯏꯔꯝꯂꯤꯕ ꯃꯇꯧ ꯑꯗꯨ ꯎꯔꯨꯕꯗ ꯅꯨꯄꯥ ꯑꯣꯏꯖꯔꯕꯁꯨ ꯀꯞꯊꯣꯔꯛꯏ꯫ "ꯌꯥꯝꯕꯨ, ꯀꯔꯤꯅꯣ? ꯀꯔꯤꯅꯣ ꯇꯧꯔꯝꯂꯤꯕ ꯃꯇꯧ ꯑꯁꯤꯕꯣ?" ꯔꯥꯖ ꯃꯅꯥꯎꯄꯥꯕꯨ ꯎꯕꯗ ꯍꯔꯥꯎꯕꯣꯏ ꯀꯩꯕꯣꯏ ꯃꯍꯥꯛꯁꯨ, "ꯅꯥꯎ, ꯅꯥꯎ꯫" ꯔꯥꯍꯨꯜ ꯃꯌꯥꯝꯕꯕꯨ ꯀꯣꯟꯁꯤꯟꯖꯩ꯫ "ꯑꯩ ꯂꯥꯛꯑꯦ ꯌꯥꯝꯕꯨ, ꯑꯩ ꯂꯥꯛꯑꯦ꯫ ꯅꯍꯥꯟꯈꯩ ꯆꯪꯂꯛꯇꯦ ꯍꯥꯏꯗꯨꯅ ꯅꯅꯥꯎꯕꯨ ꯋꯥꯔꯧꯒꯅꯨ꯫" ꯔꯥꯖ ꯋꯥꯔꯧꯗꯦ ꯍꯥꯏꯕꯒꯨꯝ ꯃꯉꯛꯇꯨ ꯍꯥꯏꯔꯝꯃꯤ꯫ ꯔꯥꯖ ꯁꯦꯟꯅꯔꯤꯕ ꯅꯔꯁ ꯑꯗꯨꯅ, "ꯋꯥꯔꯧꯕꯤꯕꯗꯤ ꯌꯥꯗꯦ, ꯍꯤꯗꯥꯛ ꯑꯃꯠꯇ ꯀꯥꯞꯆꯒꯦ꯫ ꯍꯤꯗꯥꯛꯁꯦ ꯄꯣꯊꯥꯅꯕꯅꯤ꯫" ꯔꯥꯍꯨꯜ ꯃꯄꯤꯗꯨ ꯇꯩꯊꯣꯛꯆꯩ꯫ "ꯐꯒꯅꯤ ꯁꯤꯁꯇꯔ꯫ ꯌꯥꯝꯕꯨ, ꯑꯩꯁꯨ ꯃꯔꯛ ꯃꯔꯛꯇ ꯂꯥꯛꯀꯦ꯫ ꯅꯣꯏꯒꯤꯁꯨ ꯑꯩꯈꯣꯏꯒꯤꯁꯨ ꯂꯣꯏꯅ ꯌꯨꯝ ꯑꯅꯤꯗꯣ ꯏꯍꯥꯡ ꯍꯥꯡꯂꯝꯂꯅꯤ꯫ ꯑꯗꯨꯅ ꯑꯩ ꯉꯁꯤꯗꯒꯤ ꯌꯨꯝꯗꯨꯗ ꯂꯩꯔꯨꯔꯒꯦ꯫ ꯑꯩꯁꯨ ꯇꯣꯏꯅ ꯂꯥꯛꯀꯦ꯫" ꯔꯥꯖ ꯍꯣꯏ ꯍꯥꯏꯕꯒꯨꯝ ꯃꯉꯛꯇꯨ ꯅꯣꯝꯃꯛꯏ꯫ ꯔꯥꯍꯨꯜ ꯃꯌꯥꯝꯕꯒꯤ ꯃꯇꯧꯗꯨ ꯎꯔꯒ ꯑꯃꯨꯛꯁꯨ ꯃꯄꯤꯗꯨ ꯇꯥꯔꯛꯏ꯫ ꯍꯟꯗꯛꯇꯤ ꯃꯌꯥꯝꯕ ꯅꯨꯡꯉꯥꯏꯔꯔꯣꯏ ꯈꯜꯂꯗꯨꯅ ꯐꯠ ꯑꯣꯟꯊꯣꯛꯂꯒ, "ꯔꯣꯖꯔ, ꯆꯠꯂꯁꯦ꯫" ꯔꯣꯖꯔꯅ,